ꯑꯣꯂꯦꯝꯄꯤꯛꯇ ꯏꯟꯗꯤꯌꯥꯒꯤ ꯊꯣꯏꯗꯣꯛ ꯍꯦꯟꯗꯣꯛꯄ ꯔꯦꯀꯣꯔꯗ ꯂꯩꯇ꯭ꯔꯕꯁꯨ, ꯏꯟꯗꯤꯌꯥꯅ ꯅꯤꯡꯈꯥ ꯇꯝꯗ꯭ꯔꯤꯉꯩ 1900ꯇ ꯃꯦꯗꯜ ꯂꯧꯈꯤꯕꯒꯤ ꯋꯥꯔꯤ ꯂꯩꯔꯤ꯫ ꯉꯁꯤ ꯐꯥꯎꯕꯗ ꯑꯣꯂꯦꯝꯄꯤꯛ ꯒꯦꯝꯁ 25ꯔꯛ ꯁꯔꯨꯛ ꯌꯥꯈꯤꯕꯗ ꯄꯨꯟꯅ ꯃꯦꯗꯜ 35 ꯂꯧꯈ꯭ꯔꯦ꯫ ꯃꯥꯂꯦꯝꯒꯤ ꯑꯣꯏꯅ ꯌꯦꯡꯕꯗ ꯃꯦꯗꯜ ꯈ꯭ꯋꯥꯏꯗꯒꯤ ꯂꯧꯕ ꯀꯟꯇ꯭ꯔꯤꯁꯤꯡꯒꯤ ꯂꯤꯁꯇ ꯏꯟꯗꯤꯌꯥꯅ 57ꯁꯨꯕꯗ ꯂꯩꯔꯤ꯫ ꯍꯧꯖꯤꯛ ꯚꯤꯗꯤꯑꯣ ꯑꯁꯤꯅ ꯄꯨꯗꯨꯅ ꯂꯥꯛꯆꯔꯤ ꯉꯁꯤ ꯐꯥꯎꯕꯗ ꯏꯟꯗꯤꯌꯥꯒꯤ ꯑꯣꯏꯅ ꯑꯣꯂꯦꯝꯄꯤꯛꯇ ꯂꯧꯈꯤꯕ ꯃꯦꯗꯜꯁꯤꯡꯒꯤ ꯃꯇꯥꯡꯗ꯫ ꯑꯍꯥꯟꯕꯗ 1900 ꯄꯦꯔꯤꯁ ꯑꯣꯂꯦꯝꯄꯤꯛꯇ ꯏꯟꯗꯤꯌꯥꯅ ꯏꯍꯥꯟ ꯍꯥꯟꯕ ꯑꯣꯏꯅ ꯑꯣꯂꯦꯝꯄꯤꯛ ꯒꯦꯝꯁꯇ ꯁꯔꯨꯛ ꯌꯥꯈꯤ꯫ ꯃꯇꯝ ꯑꯁꯤꯗ ꯏꯟꯗꯤꯌꯥ ꯕ꯭ꯔꯤꯇꯤꯁꯀꯤ ꯃꯈꯥꯗ ꯂꯩꯖꯔꯕꯁꯨ, ꯀꯜꯀꯇꯥꯗ ꯄꯣꯛꯈꯤꯕ ꯅꯣꯔꯃꯥꯟ ꯄ꯭ꯔꯤꯆꯥꯔꯗ ꯃꯊꯟꯇ ꯑꯣꯂꯦꯝꯄꯤꯛꯇ ꯁꯔꯨꯛ ꯌꯥꯈꯤ꯫ ꯂꯣꯏꯅꯅ ꯑꯍꯥꯟꯕ ꯁꯔꯨꯛ ꯌꯥꯕꯗ ꯄ꯭ꯔꯤꯆꯥꯔꯗꯅ ꯁꯤꯜꯚꯔ ꯃꯦꯗꯜ ꯑꯅꯤ ꯂꯧꯗꯨꯅ ꯏꯟꯗꯤꯌꯥꯒꯤ ꯃꯦꯗꯜ ꯑꯦꯀꯥꯎꯟꯠ ꯍꯥꯡꯗꯣꯛꯈꯤ꯫ ꯏꯚꯦꯟꯠꯁꯤꯡ ꯑꯗꯨꯗꯤ ꯃꯦꯟꯁ 200 ꯃꯤꯇꯔ ꯍꯔꯗꯜꯁ ꯑꯃꯗꯤ ꯃꯦꯟꯁ 200 ꯃꯤꯇꯔ ꯁ꯭ꯄ꯭ꯔꯤꯟꯠꯇꯅꯤ꯫ 1900ꯀꯤ ꯃꯇꯨꯡꯗ ꯄꯥꯡꯊꯣꯛꯄ ꯑꯣꯂꯦꯝꯄꯤꯛ ꯒꯦꯝꯁ ꯃꯔꯤ ꯁꯔꯨꯛ ꯌꯥꯔꯨꯗ꯭ꯔꯕ ꯃꯇꯨꯡ, 1928ꯀꯤ ꯑꯝꯁꯇꯔꯗꯥꯝ ꯑꯣꯂꯦꯝꯄꯤꯛ ꯒꯦꯝꯁꯇ ꯑꯃꯨꯛ ꯁꯔꯨꯛ ꯌꯥꯈꯤ꯫ ꯑꯣꯂꯦꯝꯄꯤꯛ ꯑꯁꯤꯗ ꯏꯟꯗꯤꯌꯥꯒꯤ ꯑꯍꯥꯟꯕ ꯒꯣꯜꯗ ꯃꯦꯗꯜ ꯃꯦꯟꯁ ꯍꯣꯀꯤ ꯇꯤꯝꯅ ꯂꯧꯕ ꯉꯝꯈꯤ꯫ ꯏꯟꯗꯤꯌꯥꯒꯤ ꯃꯃꯤꯡ ꯂꯩꯔꯕ ꯍꯣꯀꯤ ꯄ꯭ꯂꯦꯌꯔ ꯙ꯭ꯌꯥꯟ ꯆꯥꯟꯅ ꯑꯆꯧꯕ ꯊꯧꯗꯥꯡ ꯂꯧꯈꯤ꯫ ꯃꯊꯪꯒꯤ 1932ꯗ ꯄꯥꯡꯊꯣꯛꯄ ꯂꯣꯁ ꯑꯦꯟꯖꯦꯂꯤꯁ ꯑꯣꯂꯦꯝꯄꯤꯛꯇꯁꯨ ꯏꯟꯗꯤꯌꯥꯟ ꯃꯦꯟꯁ ꯍꯣꯀꯤ ꯇꯤꯝꯅ ꯒꯣꯜꯗ ꯑꯃꯨꯛ ꯂꯧꯈꯤ꯫ 1936ꯀꯤ ꯕꯔꯂꯤꯟ ꯑꯣꯂꯦꯝꯄꯤꯛꯇꯁꯨ ꯃꯦꯖꯔ ꯙ꯭ꯌꯥꯟ ꯆꯥꯟꯒꯤ ꯍꯦꯇ꯭ꯔꯤꯛꯅ ꯖꯔꯃꯅꯤꯕꯨ ꯃꯥꯏꯊꯤꯕ ꯄꯤꯗꯨꯅ ꯏꯟꯗꯤꯌꯥꯟ ꯃꯦꯟꯁ ꯍꯣꯀꯤ ꯇꯤꯝꯅ ꯑꯍꯨꯝꯂꯛ ꯁꯨꯕ ꯑꯣꯏꯅ ꯒꯣꯜꯗ ꯂꯧꯈꯤ꯫ ꯃꯁꯤꯒꯤ ꯃꯇꯨꯡ 1948 ꯂꯟꯗꯟ ꯑꯣꯂꯦꯝꯄꯤꯛꯇꯁꯨ ꯏꯟꯗꯤꯌꯥꯟ ꯃꯦꯟꯁ ꯍꯣꯀꯤ ꯇꯤꯝꯅ ꯑꯃꯨꯛꯀ ꯍꯟꯅ ꯒꯣꯜꯗ ꯂꯧꯈꯤ꯫ ꯃꯁꯤꯒꯤ ꯑꯣꯂꯦꯝꯄꯤꯛ ꯃꯦꯗꯜ ꯑꯁꯤꯅ ꯏꯟꯗꯤꯌꯥꯅ ꯕ꯭ꯔꯤꯇꯤꯁꯀꯤ ꯃꯈꯨꯠꯇꯒꯤ ꯅꯤꯡꯈꯥ ꯇꯝꯂꯕ ꯃꯇꯨꯡꯒꯤ ꯏꯍꯥꯟ ꯍꯥꯟꯕ ꯃꯦꯗꯜ ꯑꯣꯏꯈꯤ꯫ 1952ꯒꯤ ꯍꯦꯜꯁꯤꯡꯀꯤ ꯑꯣꯂꯦꯝꯄꯤꯛꯇꯁꯨ ꯏꯟꯗꯤꯌꯥꯒꯤ ꯃꯦꯟꯁ ꯍꯣꯀꯤ ꯇꯤꯝꯅ ꯒꯣꯜꯗ ꯃꯦꯗꯜ ꯑꯃꯨꯛ ꯍꯟꯅ ꯂꯧꯗꯨꯅ ꯑꯣꯂꯦꯝꯄꯤꯛ ꯃꯉꯥꯔꯛ ꯊꯪꯅ ꯊꯪꯅꯅ ꯒꯣꯜꯗ ꯂꯧꯕ ꯉꯝꯈꯤ꯫ ꯑꯣꯂꯦꯝꯄꯤꯛ ꯑꯁꯤꯃꯛꯇꯗ ꯏꯟꯗꯤꯌꯥꯅ ꯅꯤꯡ ꯇꯝꯂꯕ ꯃꯇꯨꯡ ꯏꯟꯗꯤꯕꯤꯖꯨꯋꯦꯜ ꯏꯚꯦꯟꯠꯀꯤ ꯑꯣꯏꯅ ꯑꯍꯥꯟꯕ ꯃꯦꯗꯜ KD ꯖꯥꯗꯕꯅ ꯔꯦꯁꯂꯤꯡ ꯃꯁꯥꯟꯅꯗ ꯐꯪꯕ ꯉꯝꯈꯤ꯫ ꯃꯊꯪꯒꯤ ꯑꯣꯂꯦꯝꯄꯤꯛ ꯒꯦꯝꯁ 1956 ꯃꯦꯜꯕꯣꯔꯟ ꯑꯣꯂꯦꯝꯄꯤꯛ ꯒꯦꯝꯁꯇ ꯇꯔꯨꯛꯂꯛ ꯁꯨꯕ ꯑꯣꯏꯅ ꯏꯟꯗꯤꯌꯥꯟ ꯃꯦꯟꯁ ꯍꯣꯀꯤ ꯇꯤꯝꯅ ꯒꯣꯜꯗ ꯑꯃꯨꯛ ꯂꯧꯈꯤ꯫ 1960ꯒꯤ ꯔꯣꯝ ꯑꯣꯂꯦꯝꯄꯤꯛꯇꯗꯤ Indian men's hockey team silver medal ꯐꯪꯍꯧꯈꯤ꯫ ꯑꯗꯨꯕꯨ ꯊꯪꯅꯕ ꯑꯣꯂꯦꯝꯄꯤꯛ 1964ꯒꯤ ꯇꯣꯀꯤꯌꯣ ꯑꯣꯂꯦꯝꯄꯤꯛꯇ ꯑꯃꯨꯛ ꯍꯟꯅ ꯅꯨꯄꯥꯒꯤ ꯍꯣꯀꯤ ꯇꯤꯝꯅ ꯒꯣꯜꯗ ꯑꯃꯨꯛ ꯍꯟꯅ ꯂꯧꯔꯛꯈꯤ꯫ 1968ꯀꯤ ꯃꯦꯛꯁꯤꯀꯣ ꯁꯤꯇꯤ ꯑꯣꯂꯦꯝꯄꯤꯛꯇꯗꯤ ꯏꯟꯗꯤꯌꯥꯟ ꯃꯦꯟꯁ ꯍꯣꯀꯤ ꯇꯤꯝ ꯑꯍꯥꯟꯕ ꯑꯣꯏꯅ ꯐꯥꯏꯅꯦꯜ ꯌꯧꯕ ꯉꯝꯗꯅ ꯒꯦꯝꯁ ꯑꯁꯤꯗ ꯕ꯭ꯔꯣꯟꯖ ꯃꯦꯗꯜ ꯂꯧꯍꯧꯈꯤ꯫ 1972 ꯃꯨꯅꯤꯛ ꯑꯣꯂꯦꯝꯄꯤꯛ ꯒꯦꯝꯁꯇ ꯏꯟꯗꯤꯌꯥꯟ ꯃꯦꯟꯁ ꯍꯣꯀꯤ ꯇꯤꯝꯅ ꯊꯪꯅ ꯊꯪꯅꯅ ꯑꯣꯂꯦꯝꯄꯤꯛ 10ꯗ ꯃꯦꯗꯜ ꯂꯧꯕ ꯉꯝꯈꯤ꯫ ꯒꯦꯝꯁ ꯑꯁꯤꯗꯁꯨ ꯕ꯭ꯔꯣꯟꯖ ꯃꯦꯗꯜ ꯐꯪꯂꯛꯈꯤ꯫ 1976ꯀꯤ ꯑꯣꯂꯦꯝꯄꯤꯛꯇꯗꯤ ꯃꯦꯗꯜ ꯑꯃ ꯐꯥꯎꯕ ꯐꯪꯕ ꯉꯝꯂꯛꯈꯤꯗꯦ꯫ ꯑꯗꯨꯕꯨ 1980ꯒꯤ ꯃꯣꯁꯀꯣ ꯑꯣꯂꯦꯝꯄꯤꯛꯇ ꯏꯟꯗꯤꯌꯥꯟ ꯃꯦꯟꯁ ꯍꯣꯀꯤ ꯇꯤꯝꯅ ꯑꯃꯨꯛ ꯍꯟꯅ ꯒꯣꯜꯗ ꯃꯦꯗꯜ ꯐꯪꯂꯛꯈꯤ꯫ ꯑꯣꯂꯦꯝꯄꯤꯛ ꯑꯁꯤꯒꯤ ꯃꯇꯨꯡꯗ ꯄꯥꯡꯊꯣꯛꯄ 1984, 1988, 1992ꯒꯤ ꯑꯣꯂꯦꯝꯄꯤꯛ ꯒꯦꯝꯁꯇ ꯏꯟꯗꯤꯌꯥ ꯃꯦꯗꯜ ꯑꯃꯠꯇ ꯐꯪꯈꯤꯗꯦ꯫ ꯁꯥꯡꯂꯕ ꯆꯍꯤ 16ꯀꯤ ꯃꯇꯨꯡꯗ 1996ꯀꯤ ꯑꯇꯂꯥꯟꯇꯥ ꯑꯣꯂꯦꯝꯄꯤꯛ ꯒꯦꯝꯁꯇ ꯏꯟꯗꯤꯌꯥꯟ ꯇꯦꯅꯤꯁ ꯄ꯭ꯂꯦꯌꯔ ꯂꯤꯌꯦꯟꯗꯔ ꯄꯦꯁꯅ ꯕ꯭ꯔꯣꯟꯖ ꯃꯦꯗꯜ ꯂꯧꯗꯨꯅ ꯃꯦꯗꯜ ꯇꯦꯂꯤ ꯑꯃꯨꯛ ꯆꯟꯕ ꯉꯝꯂꯛꯈꯤ꯫ 2000 ꯁꯤꯗꯅꯤ ꯑꯣꯂꯦꯝꯄꯤꯛꯇ ꯀꯔꯅꯝ ꯃꯥꯂꯦꯁꯣꯔꯤꯅ ꯋꯦꯠꯂꯤꯐꯇꯤꯡ ꯃꯁꯥꯟꯅꯒꯤ 54 ꯀꯦꯖꯤꯒꯤ ꯀꯥꯡꯂꯨꯞꯇ ꯕ꯭ꯔꯣꯟꯖ ꯃꯦꯗꯜ ꯂꯧꯗꯨꯅ ꯏꯟꯗꯤꯌꯥꯒꯤ ꯑꯣꯏꯅ ꯑꯣꯂꯦꯝꯄꯤꯛ ꯃꯦꯗꯜ ꯂꯧꯕ ꯑꯍꯥꯟꯕ ꯅꯨꯄꯤ ꯁꯥꯟꯅꯔꯣꯏ ꯑꯣꯏꯈꯤ꯫ 2004 ꯑꯦꯊꯦꯟꯁ ꯑꯣꯂꯦꯝꯄꯤꯛ ꯒꯦꯝꯁꯇꯅ ꯔꯥꯖꯕꯔꯙꯟ ꯁꯤꯡ ꯔꯥꯊꯣꯔꯅ ꯃꯦꯟꯁ ꯗꯕꯜ ꯇ꯭ꯔꯦꯞ ꯁꯨꯇꯤꯡ ꯏꯚꯦꯟꯠꯇ ꯁꯤꯜꯚꯔ ꯃꯦꯗꯜ ꯂꯧꯗꯨꯅ ꯏꯟꯗꯤꯌꯥꯒꯤ ꯑꯍꯥꯟꯕ ꯃꯦꯗꯜ ꯂꯧꯕ ꯁꯨꯇꯔ ꯑꯣꯏꯈꯤ꯫ ꯃꯁꯤꯒꯤ ꯃꯇꯨꯡ 2008ꯀꯤ ꯕꯩꯖꯤꯡ ꯑꯣꯂꯦꯝꯄꯤꯛꯇꯗꯤ ꯏꯟꯗꯤꯌꯥꯒꯤ ꯄꯨꯟꯅ ꯃꯦꯗꯜ ꯑꯍꯨꯝ ꯂꯧꯕ ꯉꯝꯈꯤ꯫ ꯏꯟꯗꯤꯕꯤꯖꯨꯑꯦꯜ ꯏꯚꯦꯟꯠꯀꯤ ꯑꯣꯏꯅ ꯏꯟꯗꯤꯌꯥꯒꯤ ꯑꯍꯥꯟꯕ ꯒꯣꯜꯗ ꯃꯦꯗꯜ ꯑꯚꯤꯅꯕ ꯕꯤꯟꯗ꯭ꯔꯅ ꯃꯦꯟꯁ 10 ꯑꯦꯌꯔ ꯔꯥꯏꯐꯜ ꯁꯨꯇꯤꯡꯗ ꯒꯣꯜꯗ ꯂꯧꯕ ꯉꯝꯈꯤ꯫ ꯂꯣꯏꯅꯅ ꯃꯦꯟꯁ ꯃꯤꯗꯜ ꯋꯦꯠ ꯕꯣꯛꯁꯤꯡ ꯀꯦꯇꯦꯒꯣꯔꯤꯗ ꯕꯤꯖꯦꯟꯗ꯭ꯔ ꯁꯤꯡꯅ ꯕ꯭ꯔꯣꯟꯖ ꯑꯃꯗꯤ ꯃꯦꯟꯁ ꯔꯦꯁꯂꯤꯡ ꯐ꯭ꯔꯤꯁ꯭ꯇꯥꯏꯜ 66 ꯀꯦꯖꯤꯗ ꯁꯨꯁꯤꯜ ꯀꯨꯃꯥꯔꯅ ꯕ꯭ꯔꯣꯟꯖ ꯃꯦꯗꯜ ꯑꯃꯒ ꯐꯪꯈꯤ꯫ ꯃꯁꯤꯒꯤ ꯃꯇꯨꯡ 2012 ꯂꯟꯗꯟ ꯑꯣꯂꯦꯝꯄꯤꯛꯇꯗꯤ ꯏꯟꯗꯤꯌꯥꯒꯤ ꯑꯆꯧꯕ ꯃꯥꯏ ꯄꯥꯛꯄ ꯑꯣꯏꯈꯤ꯫ ꯑꯣꯂꯦꯝꯄꯤꯛ ꯑꯁꯤꯗ ꯄꯨꯟꯅ ꯃꯦꯗꯜ ꯇꯔꯨꯛ ꯂꯧꯕ ꯉꯝꯈꯤ꯫ Men's 25 meter rapid fire pistol ꯁꯨꯇꯤꯡꯗ ꯕꯤꯖꯦ ꯀꯨꯃꯥꯔꯅ silver medal, men's wrestling freestyle 66 ꯀꯦꯖꯤꯗ ꯁꯨꯁꯤꯜ ꯀꯨꯃꯥꯔꯅ ꯃꯍꯥꯛꯀꯤ ꯑꯣꯏꯅ ꯑꯣꯂꯦꯝꯄꯤꯛꯀꯤ ꯑꯅꯤꯁꯨꯕ ꯃꯦꯗꯜ, ꯁꯤꯜꯚꯔ ꯃꯦꯗꯜ ꯐꯪꯈꯤ꯫ ꯂꯣꯏꯅꯅ ꯃꯅꯤꯄꯨꯔꯒꯤ ꯃꯃꯤꯡ ꯂꯩꯔꯕ ꯕꯣꯛꯁꯔ ꯃꯦꯔꯤ ꯀꯣꯝꯅ ꯋꯨꯃꯦꯟꯁ ꯐ꯭ꯂꯥꯏꯋꯦꯠ ꯀꯦꯇꯦꯒꯣꯔꯤꯗ ꯕ꯭ꯔꯣꯟꯖ ꯐꯪꯗꯨꯅ ꯃꯅꯤꯄꯨꯔꯒꯤ ꯑꯍꯥꯟꯕ ꯑꯣꯂꯦꯝꯄꯤꯛ ꯃꯦꯗꯂꯤꯁ ꯑꯣꯏꯈꯤ꯫ ꯃꯁꯤꯒꯤ ꯃꯊꯛꯇ ꯋꯨꯃꯦꯟꯁ ꯁꯤꯡꯒꯜ ꯕꯦꯗꯃꯤꯟꯇꯟꯗ ꯁꯥꯏꯅꯥ ꯅꯦꯍꯋꯥꯜꯅ bronze, men's 10 meter air rifle ꯁꯨꯇꯤꯡꯗ ꯒꯒꯟ ꯅꯥꯔꯪꯅ ꯕ꯭ꯔꯣꯟꯖ ꯑꯃꯗꯤ ꯃꯦꯟꯁ ꯔꯦꯁꯂꯤꯡ ꯐ꯭ꯔꯤꯁ꯭ꯇꯥꯏꯜ 60 ꯀꯦꯖꯤꯗ ꯌꯣꯒꯦꯁ꯭ꯋꯔ ꯗꯠꯇꯅ ꯕ꯭ꯔꯣꯟꯖ ꯐꯪꯈꯤ꯫ 2016ꯒꯤ ꯔꯤꯑꯣ ꯑꯣꯂꯦꯝꯄꯤꯛꯇꯁꯨ ꯏꯟꯗꯤꯌꯥꯒꯤ ꯄꯨꯟꯅ ꯃꯦꯗꯜ ꯑꯅꯤ ꯐꯪꯕ ꯉꯝꯈꯤ꯫ ꯋꯨꯃꯦꯟ ꯁꯤꯡꯒꯜ ꯕꯦꯗꯃꯤꯟꯇꯟꯗ ꯄꯤ.ꯚꯤ. ꯁꯤꯟꯙꯨꯅ ꯁꯤꯜꯚꯔ ꯃꯦꯗꯜ ꯐꯪꯈꯤ, ꯂꯣꯏꯅꯅ ꯋꯨꯃꯦꯟꯁ ꯔꯦꯁꯂꯤꯡ 50 ꯀꯦꯖꯤꯗ ꯁꯥꯛꯁꯤ ꯃꯥꯂꯤꯛꯅ ꯕ꯭ꯔꯣꯟꯖ ꯃꯦꯗꯜ ꯂꯧꯔꯛꯈꯤ꯫ ꯑꯔꯣꯏꯕ ꯑꯣꯏꯅ 2020 ꯇꯣꯀꯤꯌꯣ ꯑꯣꯂꯦꯝꯄꯤꯛ, ꯃꯥꯂꯦꯝ ꯄꯨꯝꯕ ꯑꯋꯥꯕ ꯄꯤꯈꯤꯕ ꯀꯣꯚꯤꯗ ꯂꯥꯏꯅꯥ ꯃꯔꯛꯇ ꯄꯥꯡꯊꯣꯛꯈꯤꯕ ꯑꯣꯂꯦꯝꯄꯤꯛ ꯒꯦꯝꯁ ꯑꯁꯤꯅ ꯏꯟꯗꯤꯌꯥꯒꯤ ꯑꯣꯏꯅ ꯈ꯭ꯋꯥꯏꯗꯒꯤ ꯃꯥꯏ ꯄꯥꯛꯄ ꯑꯣꯂꯦꯝꯄꯤꯛ ꯒꯦꯝꯁ ꯑꯣꯏꯔꯤ꯫ ꯒꯦꯝꯁ ꯑꯁꯤꯗ ꯄꯨꯟꯅ ꯃꯦꯗꯜ ꯇꯔꯦꯠ ꯂꯧꯕ ꯉꯝꯈꯤ꯫ ꯏꯟꯗꯤꯕꯤꯖꯨꯑꯦꯜ ꯏꯚꯦꯟꯠꯇ ꯏꯟꯗꯤꯌꯥꯒꯤ ꯑꯅꯤꯁꯨꯕ ꯒꯣꯜꯗ ꯃꯦꯗꯜ ꯑꯣꯏꯅ ꯃꯦꯟꯁ ꯖꯦꯚꯦꯂꯤꯟ ꯊ꯭ꯔꯣꯗ ꯅꯤꯔꯖ ꯆꯣꯄ꯭ꯔꯥꯅ ꯒꯣꯜꯗ ꯂꯧꯕ ꯉꯝꯈꯤ꯫ ꯂꯣꯏꯅꯅ ꯃꯅꯤꯄꯨꯔꯗꯒꯤ ꯍꯧꯈꯤꯕ ꯋꯦꯠ ꯂꯤꯐꯇꯔ ꯃꯤꯔꯥꯕꯥꯏ ꯆꯅꯨꯅ 49 ꯀꯦꯖꯤ ꯀꯦꯇꯦꯒꯣꯔꯤꯗ ꯁꯤꯜꯚꯔ ꯃꯦꯗꯜ ꯂꯧꯗꯨꯅ ꯃꯅꯤꯄꯨꯔꯗꯒꯤ ꯑꯣꯂꯦꯝꯄꯤꯛ ꯃꯦꯗꯜ ꯂꯧꯕ ꯉꯝꯕ ꯑꯅꯤꯁꯨꯕ ꯁꯥꯟꯅꯔꯣꯏ ꯑꯣꯏꯈꯤ꯫ ꯃꯦꯟꯁ ꯔꯦꯁꯂꯤꯡ ꯐ꯭ꯔꯤꯁ꯭ꯇꯥꯏꯜ 57 ꯀꯦꯖꯤꯗ ꯔꯕꯤ ꯀꯨꯃꯥꯔ ꯗꯥꯍꯤꯌꯥꯅ ꯁꯤꯜꯚꯔ ꯃꯦꯗꯜ ꯑꯃꯁꯨ ꯐꯪꯕ ꯉꯝꯈꯤ꯫ ꯄꯤ.ꯚꯤ. ꯁꯤꯟꯙꯨꯅ ꯃꯍꯥꯛꯀꯤ ꯑꯅꯤꯁꯨꯕ ꯑꯣꯂꯦꯝꯄꯤꯛ ꯃꯦꯗꯜ ꯑꯣꯏꯅ ꯕꯦꯗꯃꯤꯟꯇꯟ ꯁꯤꯡꯒꯜꯁꯇ ꯕ꯭ꯔꯣꯟꯖ, ꯋꯨꯃꯦꯟꯁ ꯋꯦꯜꯇꯔꯋꯦꯠ ꯕꯣꯛꯁꯤꯡ ꯀꯦꯇꯦꯒꯣꯔꯤꯗ ꯂꯣꯚꯂꯤꯅꯥ ꯕꯣꯔꯒꯣꯍꯦꯟꯅ ꯕ꯭ꯔꯣꯟꯖ ꯑꯃꯗꯤ ꯃꯦꯟꯁ ꯔꯦꯁꯂꯤꯡ ꯐ꯭ꯔꯤꯁ꯭ꯇꯥꯏꯜ 65 ꯀꯦꯖꯤꯗ ꯕꯖꯔꯪ ꯄꯨꯅꯤꯌꯥꯅ ꯕ꯭ꯔꯣꯟꯖ ꯂꯧꯕ ꯉꯝꯈꯤ꯫ ꯂꯣꯏꯅꯅ ꯃꯇꯝ ꯑꯃꯗ ꯂꯝꯕꯥ ꯂꯩꯔꯝꯗꯕ ꯏꯟꯗꯤꯌꯥꯟ ꯃꯦꯟꯁ ꯍꯣꯀꯤ ꯇꯤꯝ ꯆꯍꯤ 41ꯒꯤ ꯃꯇꯨꯡꯗ ꯒꯦꯝꯁ ꯑꯁꯤꯗ ꯕ꯭ꯔꯣꯟꯖ ꯃꯦꯗꯜ ꯑꯃꯨꯛ ꯍꯟꯅ ꯂꯧꯕ ꯉꯝꯈꯤ꯫ ꯉꯁꯤ ꯐꯥꯎꯕꯗ ꯏꯟꯗꯤꯌꯥꯅ ꯐꯪꯈꯤꯕ ꯃꯦꯗꯜ 35 ꯑꯁꯤꯒꯤ ꯃꯅꯨꯡꯗ ꯒꯣꯜꯗ 10, ꯁꯤꯜꯚꯔ 9 ꯑꯃꯗꯤ ꯕ꯭ꯔꯣꯟꯖ 16 ꯐꯪꯈ꯭ꯔꯦ꯫ ꯏꯟꯗꯤꯌꯥꯟ ꯃꯦꯟꯁ ꯍꯣꯀꯤ ꯇꯤꯝꯅ ꯒꯣꯜꯗ ꯅꯤꯄꯥꯟ ꯌꯥꯎꯔꯒ ꯄꯨꯟꯅ ꯃꯦꯗꯜ 12 ꯐꯪꯗꯨꯅ ꯈ꯭ꯋꯥꯏꯗꯒꯤ ꯃꯥꯏ ꯄꯥꯛꯄ ꯏꯚꯦꯟꯠ ꯑꯣꯏꯔꯤ꯫